ꯑꯦ, ꯅꯈꯣꯏ ꯂꯥꯛꯈ꯭ꯔꯕ꯭ꯔꯥ? ꯑꯦ, ꯂꯥꯛꯈ꯭ꯔꯕꯅꯤꯅꯦ, ꯑꯣꯌꯥ꯫ ꯑꯦ, ꯑꯗꯨꯗꯤ ꯃꯩꯇꯩꯒ ꯑꯩꯈꯣꯏ ꯀꯥꯞꯅꯩ ꯍꯥꯏꯕꯗꯨ ꯀꯔꯝꯍꯥꯏꯅ ꯇꯧꯕ꯭ꯔꯥ? ꯂꯣꯏꯈ꯭ꯔꯕ꯭ꯔꯥ? ꯂꯣꯏꯗꯦꯗ, ꯑꯩꯈꯣꯏ ꯃꯍꯨꯠ ꯁꯤꯜꯂꯒ ꯄꯦꯄꯥ ꯄꯦꯄꯥ ꯑꯗꯨꯝ ꯁꯥꯡꯊꯅꯤꯡꯉꯥꯏꯒꯤ ꯇꯧꯔꯒ ꯊꯝꯕꯅꯤ ꯑꯩꯈꯣꯏꯅ꯫ ꯑꯗꯨꯗꯤ ꯀꯥꯞꯅꯕꯗ ꯑꯩꯈꯣꯏ ꯃꯤ ꯃꯔꯤ ꯁꯤ ꯍꯥꯏ ꯆꯨꯝꯕ꯭ꯔꯥ? ꯆꯨꯝꯃꯦꯅꯦ, ꯑꯣꯌꯥ꯫ ꯑꯗꯨꯗꯤ ꯑꯗꯨꯗ ꯑꯩꯈꯣꯏꯒꯤ ꯃꯔꯛꯇ ꯅꯤꯌꯣꯝ ꯀꯧꯕ ꯌꯥꯎꯕ꯭ꯔꯥ? ꯅꯤꯌꯣꯝꯗꯨ ꯀꯅꯥ ꯑꯣꯏꯕ꯭ꯔꯥ? ꯅꯤꯌꯣꯝꯗꯤ ꯌꯥꯎꯗꯦꯗ꯫ ꯑꯗꯨ ꯀꯔꯤꯒꯤꯔꯥ ꯃꯩꯇꯩ ꯃꯆꯥꯁꯤꯡꯅ ꯐꯣꯟꯗ ꯀꯩꯗ ꯑꯗꯨꯝ ꯍꯥꯏꯅꯦ, ꯀꯨꯀꯤꯒꯤ ꯅꯤꯌꯣꯝ ꯂꯩꯇ꯭ꯔꯦ, ꯅꯤꯌꯣꯝ ꯂꯩꯇ꯭ꯔꯦ, ꯅꯤꯌꯣꯝ ꯂꯩꯇ꯭ꯔꯦ ꯑꯗꯨꯝ ꯍꯥꯏꯅꯦ꯫ ꯍꯧꯖꯤꯛꯁꯨ ꯑꯩ ꯌꯦꯡꯕꯅꯤꯅꯦ, ꯑꯗꯨ ꯅꯤꯌꯣꯝ ꯀꯧꯕꯗꯣ ꯀꯅꯥ ꯑꯣꯏꯕ꯭ꯔꯥ ꯑꯗꯨꯗꯤ? ꯑꯁ, ꯅꯈꯣꯏꯁꯨ ꯄꯪꯃꯟꯈ꯭ꯔꯦꯗ꯫ ꯅꯈꯣꯏꯅ ꯑꯉꯥꯡ ꯑꯣꯏꯔꯤꯉꯩꯗ ꯍꯤꯟꯗꯤ ꯈꯔ ꯇꯝꯁꯦ ꯍꯥꯏꯕꯁꯨ ꯅꯈꯣꯏꯅ ꯅꯣꯡꯃꯩ ꯀꯥꯞꯄ ꯇꯝꯅꯤꯡꯉꯥꯏ ꯇꯧꯔ ꯂꯩꯔꯦ꯫ ꯑꯣꯏꯁ꯫ ꯍꯤꯟꯗꯤꯉꯣꯟꯗ ꯍꯥꯏꯔꯗꯤ ꯅꯤꯌꯣꯝ ꯍꯥꯏꯕꯅꯤ, ꯑꯗꯨ ꯏꯪꯂꯤꯁꯇ ꯍꯥꯏꯁꯦ ꯍꯥꯏꯔꯗꯤ ꯂꯣ ꯍꯥꯏꯕꯅꯤꯅꯦ꯫ ꯑꯣꯏꯕ꯭ꯔꯥ? ꯑꯗꯨ ꯑꯣꯏꯕꯅꯤ꯫ ꯑꯗꯨ ꯀꯨꯀꯤꯉꯣꯟꯗꯗꯤ ꯑꯩꯈꯣꯏꯗꯗꯤ ꯂꯣꯁꯤ ꯂꯩꯇꯦ, ꯅꯤꯌꯣꯝ ꯂꯩꯇꯦ ꯍꯥꯏꯕꯅꯤ꯫ ꯑꯣ꯫ ꯑꯗꯨ ꯏꯝꯐꯥꯜꯉꯣꯟꯗꯗꯤ ꯂꯣꯁꯤ ꯆꯠꯅꯈ꯭ꯔꯦ, ꯀꯨꯀꯤꯉꯣꯟꯗꯗꯤ ꯂꯩꯇꯦ ꯍꯥꯏꯕꯒꯤ ꯃꯈꯣꯏ ꯄꯪꯁꯥꯎ ꯁꯥꯎꯕꯒꯤ ꯄꯪꯂꯥꯎ ꯂꯥꯎꯕꯅꯤꯅꯦ꯫ ꯑꯗꯨ ꯍꯥꯏꯕ ꯑꯣꯏꯕ꯭ꯔꯥ? ꯑꯗꯨ ꯑꯣꯏꯕꯅꯤ꯫ ꯑꯁ, ꯑꯗꯨꯗꯤ ꯃꯈꯣꯏꯅ ꯍꯥꯏꯕꯁꯤꯗꯤ ꯃꯣꯏ ꯃꯈꯣꯡ ꯍꯥꯝꯒꯦ ꯍꯥꯏꯔꯒ ꯊꯤ ꯐꯥꯏꯖꯤꯟꯕꯒꯨꯝꯕꯅꯤꯅꯦ ꯃꯈꯣꯏꯅ ꯇꯧꯕꯁꯤꯗꯤ꯫ ꯑꯩꯁ꯫ ꯆꯨꯝꯃꯦꯅꯦ, ꯃꯄꯥꯟ ꯊꯣꯛꯀꯦ ꯍꯥꯏꯔꯒ ꯖꯨꯡ ꯍꯥꯟꯖꯤꯟꯕꯒ ꯆꯞ ꯃꯥꯟꯅꯩꯅꯦ꯫ ꯃꯥꯟꯅꯕꯅꯦ꯫ ꯃꯥꯟꯅꯩ꯫ ꯍꯣꯏꯅꯦ, ꯅꯈꯣꯏ ꯀꯗꯥꯏ ꯂꯥꯛꯄ꯭ꯔꯥ? ꯑꯁ, ꯍꯣꯜꯃꯥꯡꯗꯣ ꯄꯥꯜꯂꯦ ꯍꯥꯏꯌꯦ꯫ ꯑꯗꯨ ꯑꯩꯈꯣꯏꯗꯨ ꯑꯃꯨꯔꯛ ꯍꯪꯒꯦ ꯍꯥꯏꯔꯒ ꯂꯥꯛꯄꯅꯦ꯫ ꯑꯁ, ꯆꯠꯈ꯭ꯔꯣ, ꯆꯠꯈ꯭ꯔꯣ꯫ ꯑꯩꯗꯨ ꯑꯥꯔꯃꯤꯅ ꯀꯧꯕꯅꯦ, ꯕꯣꯝ ꯈꯔ ꯂꯧꯑꯣ ꯍꯥꯏꯌꯦ, ꯑꯗꯨꯒꯤ ꯑꯩ ꯆꯠꯀꯗꯕꯅꯤ ꯆꯦ꯫ ꯐꯔꯦ, ꯆꯠꯊꯣꯛꯀꯦꯀꯣ ꯑꯩ꯫ ꯆꯠꯂꯣꯀꯣ, ꯍꯣꯏ꯫ ꯆꯠꯂꯣ, ꯆꯠꯂꯣꯀꯣ꯫ ꯆꯪꯉꯣꯀꯣ꯫ ꯑꯩꯈꯣꯏ ꯆꯪꯒꯦ꯫ ꯑꯦ, ꯍꯣꯜꯃꯥꯡ꯫ ꯍꯦꯕꯨ, ꯂꯥꯛꯑꯣ, ꯂꯥꯛꯑꯣ, ꯀꯔꯤ ꯇꯧꯕ꯭ꯔꯥ? ꯅꯪꯁꯨ ꯐꯝꯈ꯭ꯔꯣ꯫ ꯀꯥꯞꯅꯕꯗꯣ ꯃꯌꯥꯝ ꯀꯗꯥꯏ ꯀꯗꯥꯏꯗ ꯄꯥꯜꯂꯦ, ꯀꯗꯥꯏ ꯁꯣꯛꯄ꯭ꯔꯥ? ꯑꯁ, ꯄꯥꯟꯕꯗꯤ ꯃꯌꯥꯝ ꯑꯁꯤ ꯀꯗꯥꯏꯗ, ꯑꯁꯤꯗꯁꯨ ꯑꯁꯤ ꯄꯥꯟꯕꯅꯤꯅꯦ꯫ ꯀꯥꯞꯅꯕꯗ ꯄꯥꯜꯂꯦ, ꯀꯗꯥꯏ ꯀꯗꯥꯏꯗ ꯄꯥꯜꯂꯦ, ꯑꯗꯨꯒ ꯑꯁꯣꯛꯄꯁꯨ ꯑꯃꯁꯨ ꯆꯥꯕ ꯎꯗꯦ꯫ ꯑꯁ꯫ ꯀꯔꯝꯍꯥꯏꯅ ꯀꯥꯞꯄ꯭ꯔꯥ? ꯑꯩꯅ ꯍꯥꯏꯒꯦ ꯍꯦꯕꯨ, ꯉꯔꯥꯡ ꯅꯨꯡꯗꯥꯡ ꯄꯨꯡ 2ꯗꯨ, ꯑꯗꯨꯗ ꯑꯩꯗꯨ ꯗ꯭ꯌꯨꯇꯤ ꯊꯣꯛꯄ꯫ ꯊꯣꯛꯄ ꯃꯇꯝꯗ ꯑꯩꯗꯨ ꯇꯨꯝꯅꯤꯡꯕꯒꯤ ꯉꯥꯏꯍꯥꯛ ꯇꯨꯝꯕ꯫ ꯑꯗꯨꯒ ꯑꯩꯅ ꯃꯤꯠꯀꯞ ꯊꯣꯛꯂꯛꯄꯗꯗꯤ ꯑꯗꯨꯝ ꯑꯩꯈꯣꯏ ꯃꯁꯦꯟ ꯄꯪꯀꯥꯞ ꯀꯥꯞꯄꯅꯤꯅꯦ꯫ ꯑꯗꯨ ꯀꯥꯞꯄꯦ ꯍꯥꯏꯔꯦ, ꯀꯗꯥꯏ ꯀꯗꯥꯏꯗ ꯄꯥꯜꯂꯦ ꯍꯥꯏꯌꯦ, ꯑꯁꯣꯛꯄꯁꯨ ꯑꯃꯁꯨ ꯂꯩꯕ ꯎꯗꯦ꯫ ꯑꯗꯨ ꯀꯔꯤꯅ ꯀꯥꯞꯄ꯭ꯔꯥ ꯍꯥꯏꯕꯅꯤꯅꯦ? ꯑꯁ, ꯀꯗꯥꯏꯗꯒꯤ ꯎꯏꯗ꯭ꯔꯣ? ꯄꯥꯜꯂꯦ, ꯄꯥꯜꯂꯦ ꯍꯥꯏꯕꯗꯨ ꯃꯈꯣꯏꯅ ꯑꯩꯕꯨ ꯇꯨꯝꯕ ꯍꯧꯒꯠꯂꯣ ꯍꯥꯏꯅ ꯇꯣꯔꯆ ꯂꯥꯏꯠꯅ ꯀꯥꯞꯄꯅꯦꯕ꯫ ꯑꯁ, ꯅꯪꯒꯤ ꯋꯥꯔꯤꯗꯨꯗꯤ ꯅꯣꯛꯅꯤꯡꯕꯗꯨ꯫ ꯀꯠꯇꯦ ꯍꯦꯅꯨ ꯍꯦꯅꯨ꯫ ꯑꯦ, ꯍꯣꯜꯃꯥꯡ, ꯅꯪꯗꯤ ꯆꯠꯊꯣꯛꯈ꯭ꯔꯦꯀꯣ꯫ ꯑꯩꯈꯣꯏꯉꯣꯟꯒꯤ ꯀꯨꯀꯤꯂꯦꯟꯒꯤꯗꯃꯛꯇ ꯅꯪꯗꯤ ꯁꯤꯊꯣꯛꯈ꯭ꯔꯦ꯫ ꯅꯪꯗꯤ ꯄꯀꯥꯏꯒꯤ ꯃꯅꯥꯛꯇ ꯅꯨꯡꯉꯥꯏꯅ ꯂꯩꯌꯨꯀꯣ꯫ ꯑꯦ ꯍꯣꯜꯃꯥꯡ, ꯑꯦ ꯄꯀꯥꯏ, ꯑꯣ ꯄꯀꯥꯏ, ꯑꯣ ꯄꯊꯦ꯫ ꯄꯥꯡꯕꯣꯏ! ꯅꯈꯣꯏ ꯂꯥꯛꯄ꯭ꯔꯥ? ꯆꯪꯈ꯭ꯔꯣ, ꯆꯪꯈ꯭ꯔꯣ꯫ ꯀꯔꯤ ꯍꯥꯏꯁꯤꯔꯥ? ꯑꯁꯤ ꯄꯥꯡꯕꯣꯏꯁꯤ ꯅꯪ ꯁꯤꯈ꯭ꯔꯦ ꯍꯥꯏꯕꯁꯤ ꯀꯔꯝ ꯈꯪꯕ꯭ꯔꯥ? ꯑꯦ, ꯁꯤꯊꯣꯛꯀꯅꯤꯗ꯫ ꯑꯁꯤ ꯀꯨꯏꯈ꯭ꯔꯕꯅꯤ꯫ ꯃꯥꯅꯅꯦ, ꯑꯁꯤ ꯆꯠꯊꯣꯛꯈ꯭ꯔꯒ ꯍꯜꯂꯛꯇꯕꯁꯤ ꯀꯨꯏꯈ꯭ꯔꯕꯅꯤ꯫ ꯑꯗꯨꯅ ꯃꯩꯇꯩꯅ ꯍꯥꯠꯄ ꯁꯣꯏꯅ ꯑꯣꯏꯒꯅꯤ꯫ ꯑꯁ, ꯃꯩꯇꯩꯅꯗꯤ ꯑꯩꯗꯤ ꯍꯥꯠꯀꯗꯧꯕꯗꯤ ꯃꯥꯟꯗꯦ꯫ ꯀꯔꯤꯒꯤꯅꯣ ꯍꯥꯏꯁꯦ ꯍꯥꯏꯔꯗꯤ ꯃꯈꯣꯏꯗꯤ ꯖꯤꯕꯁꯨ ꯀꯔꯤꯁꯨ ꯍꯥꯠꯇꯕꯅꯤ, ꯅꯣꯡꯃꯩꯅ ꯀꯥꯞꯄ ꯈꯣꯠꯄꯁꯤ ꯃꯈꯣꯏ ꯇꯧꯗꯕꯅꯤꯅꯀꯣ, ꯃꯈꯣꯏꯅꯗꯤ ꯃꯩꯇꯩꯅꯗꯤ ꯍꯥꯠꯀꯅꯤꯗꯤ ꯑꯩ ꯃꯥꯟꯗꯕꯅꯤ꯫ ꯑꯩ ꯈꯟꯕꯁꯨ ꯑꯗꯨꯗꯤꯅꯦ꯫ ꯅꯍꯥꯟꯁꯨ ꯌꯦꯡꯉꯣ, ꯃꯣꯏꯔꯥꯡꯗ ꯃꯃꯥ ꯃꯆꯥꯁꯨ ꯀꯟꯕꯤꯈ꯭ꯔꯦ, ꯅꯝꯕꯣꯜꯗꯁꯨ ꯀꯌꯥꯅꯣ ꯃꯈꯣꯏꯅ ꯀꯟꯕꯤꯈ꯭ꯔꯦ, ꯑꯗꯨꯒ ꯁꯤ ꯄꯨꯈꯥꯎꯗꯁꯨ ꯑꯍꯟ ꯑꯃ ꯂꯥꯛꯑꯦ, ꯑꯗꯨꯁꯨ ꯃꯈꯣꯏ ꯃꯣꯏ ꯍꯥꯠꯊꯣꯛꯇꯕꯅꯤ꯫ ꯃꯩꯔꯥ ꯄꯥꯏꯕꯤ ꯃꯌꯥꯝꯅ ꯀꯜꯂꯒ ꯊꯥꯏ꯫ ꯑꯗꯨꯅ ꯑꯩ ꯆꯨꯝꯃꯅꯤ꯫ ꯋꯥꯈꯜꯗꯗꯤꯀꯣ, ꯃꯩꯇꯩꯅ ꯍꯥꯠꯀꯅꯤ ꯍꯥꯏꯕꯁꯦ ꯑꯩ ꯋꯥꯈꯜꯗ ꯊꯥꯖꯗꯦ꯫ ꯑꯗꯨꯉꯣꯟ ꯑꯣꯏꯔꯁꯨꯀꯣ, ꯑꯗꯨꯉꯣꯟ ꯑꯣꯏꯔꯁꯨ ꯃꯦ 3ꯗꯒꯤ ꯇꯧꯕꯁꯦ ꯄꯨꯔꯥ ꯃꯑꯣꯡ ꯑꯃ ꯇꯧꯊꯣꯛꯄꯅꯦꯕꯀꯣ꯫ ꯑꯗꯨꯉꯣꯟꯅ ꯃꯁꯤ ꯃꯑꯣꯡ ꯑꯃ ꯇꯧꯊꯣꯛꯄꯅꯤꯅ ꯃꯩꯇꯩꯉꯣꯟꯅ ꯁꯣꯏꯅ ꯍꯥꯠꯀꯅꯤ ꯃꯥꯜꯂꯦ꯫ ꯑꯗꯨ ꯑꯣꯏꯔꯕꯗꯤ ꯑꯩꯈꯣꯏꯅ ꯍꯣꯜꯃꯥꯡꯁꯦ RIPꯗ ꯂꯩꯅꯤꯡꯉꯥꯏꯒꯤꯗꯃꯛꯇ ꯄ꯭ꯔꯦꯌꯔ ꯃꯆꯥ ꯑꯃ ꯍꯣꯏ, ꯇꯧꯕꯤꯈ꯭ꯔꯁꯤꯀꯣ꯫ ꯇꯧꯊꯣꯛꯄꯤꯕ ꯐꯩꯌꯦ꯫ ꯑꯩꯈꯣꯏ ꯃꯌꯥꯝ ꯇꯧꯊꯣꯛꯁꯦ ꯑꯃꯨꯛꯇꯪꯀꯣ꯫ ꯑꯣ ꯄꯀꯥꯏ, ꯑꯣ ꯄꯊꯦ꯫ ꯁꯤꯒꯗꯧꯕꯗꯤ ꯃꯥꯟꯗꯦ ꯑꯗꯨ꯫ ꯁꯃꯥꯡ ꯀꯨꯜꯂꯉꯥꯏ ꯖꯂꯦꯟ RIP ꯑꯣꯏꯅ ꯂꯩꯔꯣꯀꯣ꯫ ꯑꯥꯃꯦꯟ꯫ ꯑꯦ, ꯑꯁꯤꯗ ꯉꯥꯏꯍꯥꯛ ꯐꯝꯊꯣꯛꯁꯦꯀꯣ꯫ ꯍꯣꯏ, ꯉꯥꯏꯍꯥꯛ ꯐꯝꯁꯦꯀꯣ, ꯌꯥ꯫ ꯐꯝꯊꯣꯛꯁꯦ ꯉꯥꯏꯍꯥꯛ꯫ ꯑꯗꯨ, ꯃꯃꯥꯡ, ꯑꯩꯈꯣꯏ ꯈꯟꯕꯁꯤ, ꯅꯈꯣꯏꯁꯨ ꯂꯣꯏꯅ ꯂꯩꯔꯦꯀꯣ? ꯀꯕꯦ, ꯅꯪ ꯂꯥꯛꯊꯣꯛꯄ꯭ꯔꯥ? ꯆꯪꯊꯣꯛꯈ꯭ꯔꯣ꯫ ꯑꯁꯤꯗ ꯐꯝꯊꯣꯛꯑꯣ꯫ ꯑꯁꯤ ꯌꯥꯔꯦꯀꯣ? ꯑꯁꯤꯗ ꯐꯝꯊꯣꯛꯑꯣ꯫ ꯐꯝꯈꯤꯗꯕ꯫ ꯑꯣꯌꯥ꯫ ꯀꯔꯤꯒꯤꯅꯣ ꯃꯥ ꯑꯩꯅ ꯑꯣꯌꯥ ꯀꯧꯕꯗ ꯃꯥ ꯁꯥꯎꯕꯒꯨꯝ ꯇꯧꯔꯤꯁꯦ ꯀꯔꯤꯒꯤꯔꯥ? ꯑꯁ, ꯅꯪ ꯈꯪꯗꯕ ꯑꯃ ꯂꯩꯕꯅꯦ꯫ ꯃꯥꯁꯦ ꯍꯥꯟꯅꯗꯒꯤꯀꯣ ꯒꯥꯔꯤꯒꯤ ꯁꯛꯇꯤꯃꯥꯟꯒꯤ ꯊꯧꯔ ꯊꯧꯔꯒ ꯑꯣꯖꯥ ꯀꯥꯈ꯭ꯔꯕꯅꯦꯕ꯫ ꯑꯗꯨꯗ ꯑꯣꯖꯥ ꯑꯃ ꯂꯩꯔꯦꯀꯣ꯫ ꯑꯗꯨꯒ ꯃꯥꯁꯤ ꯄ꯭ꯔꯥꯏꯚꯦꯠ ꯁ꯭ꯀꯨꯜꯗ ꯑꯉꯥꯡꯁꯤꯡ ꯇꯝꯕꯤꯕꯒꯤ ꯑꯣꯖꯥ ꯑꯃꯁꯨ ꯑꯣꯏꯕꯅꯦꯕ꯫ ꯑꯗꯨ ꯑꯣꯏꯔꯕꯗꯤ ꯑꯣꯖꯥ ꯑꯅꯤ ꯑꯣꯏꯗ꯭ꯔꯥ? ꯑꯗꯨꯅ ꯑꯣꯖꯥ ꯈꯛꯇ ꯀꯧꯔꯕꯗꯤ ꯈꯨꯝꯃꯣꯏ ꯍꯥꯏꯕ꯫ ꯑꯣꯖꯥ, ꯑꯣꯖꯥ ꯍꯥꯏꯕ ꯀꯥꯟꯗ ꯃꯥ ꯈꯨꯝꯒꯅꯤ꯫ ꯅꯪ ꯊꯥꯖꯗ꯭ꯔꯕꯗꯤ ꯑꯩꯈꯣꯏꯅꯤ ꯀꯧꯔꯒ ꯌꯦꯡꯁꯦꯀꯣ꯫ ꯌꯦꯡꯁꯤꯅꯦ꯫ ꯀꯧꯁꯤꯅꯦ ꯁꯦ꯫ ꯑꯣꯖꯥ, ꯑꯣꯖꯥ꯫ ꯑꯦꯁ, ꯑꯣꯖꯥꯁꯦ ꯂꯥꯛꯈ꯭ꯔꯦꯀꯣ꯫ ꯌꯥꯝ ꯅꯨꯡꯉꯥꯏꯀꯣ, ꯑꯣꯖꯥ꯫ ꯅꯨꯡꯉꯥꯏꯅ ꯄꯣꯠ ꯊꯥꯁꯦꯀꯣ꯫ ꯑꯦꯁ꯫ ꯀꯔꯝ ꯀꯔꯝ ꯍꯥꯏꯅ ꯇꯧꯕ꯭ꯔꯥ ꯍꯧꯖꯤꯛꯀꯥꯟꯁꯤ? ꯑꯁ, ꯑꯣꯖꯥ, ꯑꯩꯈꯣꯏꯁꯤ ꯍꯣꯔꯃꯥꯡꯁꯤ ꯑꯣꯖꯥ, ꯑꯣꯖꯥ ꯍꯥꯏꯌꯣꯅꯦ꯫ ꯑꯣꯖꯥ, ꯑꯣꯖꯥ꯫ ꯑꯩꯈꯣꯏꯁꯤ ꯍꯥꯏꯌꯣ, ꯍꯥꯏꯌꯣ꯫ ꯍꯣꯔꯃꯥꯡꯁꯤ ꯍꯜꯂꯛꯇꯕꯗꯒꯤ ꯑꯩꯈꯣꯏꯁꯤ ꯋꯥꯈꯜꯁꯦ ꯌꯥꯝ ꯅꯨꯡꯉꯥꯏꯇꯗꯨꯅ ꯂꯩꯕꯅꯤ꯫ ꯑꯗꯨ ꯑꯩꯈꯣꯏꯅ ꯈꯟꯕꯁꯤ ꯃꯥꯁꯤ ꯁꯤꯈ꯭ꯔꯦ ꯍꯥꯏꯗꯨꯅ ꯈꯟꯕꯅꯦ꯫ ꯑꯩꯗꯤ ꯅꯈꯣꯏ ꯃꯩꯇꯩꯉꯣꯟꯗ ꯑꯦꯇꯦꯛ ꯇꯧꯒꯦ ꯍꯥꯏꯕ꯭ꯔꯥ ꯍꯥꯏꯕꯅꯤꯅꯦ꯫ ꯅꯈꯣꯏꯁꯦ ꯑꯔꯣꯟꯕ ꯋꯥꯔꯤ ꯂꯩꯕ ꯌꯥꯠꯂꯥ ꯍꯥꯏꯅ ꯈꯟꯕꯅꯤꯗ ꯑꯩꯅꯀꯣ꯫ ꯑꯗꯨ ꯑꯣꯖꯥ, ꯑꯩꯈꯣꯏꯁꯦ ꯁꯟ ꯈꯔ ꯈꯔ ꯊꯣꯡꯉꯕꯁꯨ ꯍꯥꯎꯇ꯭ꯔꯦꯕ꯫ ꯑꯁ, ꯌꯥꯝ ꯍꯥꯎꯗꯦꯕꯅꯤ꯫ ꯀꯔꯤꯒꯤꯔꯥ ꯍꯥꯏꯁꯦ ꯍꯥꯏꯔꯗꯤ ꯊꯨꯝꯗꯨ ꯌꯥꯎꯗꯕꯗꯤ ꯏꯟꯁꯥꯡ ꯀꯔꯤꯁꯨ ꯍꯥꯎꯇꯦꯕ꯫ ꯑꯗꯨꯅ ꯑꯣꯖꯥ, ꯊꯨꯝꯗꯨ ꯄꯨꯕꯤꯈ꯭ꯔꯕ꯭ꯔꯥ? ꯊꯨꯝ ꯈꯩ ꯉꯣꯟꯅ ꯄꯨꯔꯦ ꯑꯣꯖꯥ꯫ ꯈꯩ ꯌꯥꯝꯕ ꯍꯩꯔꯅꯨ꯫ ꯑꯁꯤꯁꯨ ꯈꯩ ꯉꯣꯟꯅ ꯄꯨꯔꯒ ꯂꯥꯛꯄꯅꯤ꯫ ꯑꯩꯈꯣꯏ ꯌꯦꯟꯅꯕ ꯉꯣꯟꯗꯀꯣ ꯑꯁꯨꯛ ꯑꯁꯨꯛ ꯊꯨꯡꯕꯅꯤ ꯀꯣ꯫ ꯌꯥꯝꯅ ꯀꯔꯤꯁꯨ ꯂꯩꯇꯦ ꯍꯧꯖꯤꯛ꯫ ꯉꯥꯔꯤꯗꯤ ꯀꯔꯝ ꯇꯧꯕ꯭ꯔꯥ? ꯑꯩꯁ, ꯉꯥꯔꯤꯒꯤ ꯋꯥꯗꯤ ꯍꯩꯔꯅꯨ꯫ ꯍꯣꯏ, ꯉꯥꯔꯤꯗꯨ ꯍꯥꯏꯒꯅꯨ꯫ ꯀꯔꯤꯒꯤꯅꯣ ꯍꯥꯏꯁꯦ ꯍꯥꯏꯔꯒ ꯉꯥꯔꯤꯗꯨꯗꯤ ꯑꯩꯈꯣꯏꯅ ꯉꯥꯔꯤꯗꯨ ꯆꯥꯗꯦ ꯍꯥꯏꯗꯨꯅ ꯑꯩꯈꯣꯏ ꯃꯌꯥꯝ ꯍꯥꯏꯈ꯭ꯔꯕꯅꯤ꯫ ꯁꯣꯁꯤꯌꯦꯜ ꯃꯤꯗꯤꯌꯥꯗꯁꯨ ꯀꯔꯤꯗꯁꯨ ꯃꯌꯥꯝ ꯍꯥꯏꯈ꯭ꯔꯦꯅ꯫ ꯑꯗꯨ ꯄꯟꯒꯅꯨ꯫ ꯃꯩꯇꯩꯒꯤ ꯃꯃꯥꯡꯗ ꯏꯀꯥꯏꯕꯅꯤꯀꯣ꯫ ꯏꯀꯥꯏꯕꯅꯤ, ꯃꯩꯇꯩ ꯃꯃꯥꯡꯗ ꯌꯥꯝ ꯏꯀꯥꯏꯕꯅꯤꯀꯣ꯫ ꯉꯥꯔꯤꯗꯤ ꯀꯔꯤꯁꯨ ꯍꯥꯏꯔꯅꯨꯅꯦ ꯍꯧꯖꯤꯛꯇꯤ꯫ ꯍꯣꯏꯅꯦ꯫ ꯍꯦ ꯑꯣ, ꯍꯦ ꯄꯨ꯫ ꯅꯈꯣꯏ ꯑꯩꯒꯤ ꯌꯨꯝꯗ ꯀꯣꯏꯕ꯭ꯔꯥ? ꯍꯤꯡꯈ꯭ꯔꯦꯅꯦ! ꯍꯤꯡꯂꯝꯈ꯭ꯔꯦꯅꯦ! ꯍꯤꯡꯈ꯭ꯔꯦꯅꯦ! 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 ꯅꯪ ꯀꯩꯁꯨ ꯇꯧꯗꯕ ꯌꯥꯠꯂꯥ? ꯑꯁ! ꯁꯤꯈ꯭ꯔꯦ ꯍꯥꯏꯔꯒ ꯍꯤꯡꯂꯝꯈ꯭ꯔꯦꯅ꯫ ꯑꯩꯈꯣꯏꯗꯤ ꯅꯪꯕꯨ ꯁꯤꯈ꯭ꯔꯦ ꯍꯥꯏꯗꯨꯅ ꯃꯈꯣꯏ ꯂꯣꯏꯅ ꯄ꯭ꯔꯦꯌꯔ ꯇꯧꯕꯤꯕꯅꯤ ꯅꯪꯒꯤ꯫ ꯃꯥꯅꯦ꯫ ꯑꯁ, ꯃꯁꯥꯁꯦ ꯀꯔꯤꯁꯨ ꯁꯣꯛꯇꯕ ꯌꯥꯠꯂꯥ? ꯂꯥꯎ, ꯐꯝꯃꯣ, ꯐꯝꯃꯣ, ꯐꯝꯃꯣ꯫ ꯋꯥꯒꯅꯤꯅꯦ꯫ ꯑꯩꯁ, ꯀꯔꯝ ꯍꯣꯟꯅ ꯇꯧꯕ꯭ꯔꯥ ꯅꯪ ꯂꯥꯛꯄꯁꯦ? ꯑꯁ, ꯍꯦꯄꯨ, ꯑꯩꯗꯨ ꯑꯩꯅ ꯆꯤꯡ ꯑꯃꯗ, ꯆꯤꯡꯗ ꯆꯠꯄ꯫ ꯆꯠꯄ ꯃꯇꯝꯗ ꯑꯩꯗꯨ ꯃꯀꯣꯛ ꯈꯖꯤꯛ ꯉꯥꯎꯕ꯫ ꯉꯥꯎꯔꯒ ꯑꯩꯗꯨ ꯒ꯭ꯌꯥꯟ ꯇꯥꯗ꯭ꯔꯕ꯫ ꯑꯗꯨ ꯑꯩꯅ, ꯑꯁ, ꯃꯤꯀꯞ ꯊꯣꯛꯂꯛꯄ ꯃꯇꯝꯗꯗꯤ ꯆꯤꯡꯈꯣꯡ ꯑꯃꯗ ꯑꯩꯗꯨ ꯐꯝꯃꯒ ꯂꯩꯔꯕ꯫ ꯑꯣꯏꯕ꯭ꯔꯥ? ꯑꯗꯨ ꯑꯩꯅ ꯂꯩꯔꯒ ꯑꯃꯨꯛ ꯀꯔꯤ ꯇꯧꯁꯤꯔꯥ ꯍꯥꯏꯅ ꯋꯥꯈꯜꯁꯤ ꯃꯨꯟꯅ ꯈꯜꯂꯒ ꯈꯨꯟ ꯑꯃꯗ ꯑꯩꯕꯨ ꯀꯨꯝꯕ꯫ ꯀꯨꯝꯕ ꯃꯇꯝꯗꯗꯤ ꯑꯩꯗꯨ ꯄꯨꯂꯤꯁ ꯈꯔ ꯑꯃꯨꯛ ꯊꯦꯡꯅꯩꯌꯦꯕ꯫ ꯑꯗꯨ ꯋꯥꯔꯤꯗꯨ ꯃꯈꯣꯏꯅ ꯑꯩꯕꯨ ꯀꯧꯔꯒ, "ꯑꯩ, ꯅꯪ ꯀꯗꯥꯏꯗꯒꯤ ꯂꯥꯛꯄ꯭ꯔꯥ, ꯀꯃꯥꯏꯅ ꯇꯧꯕ꯭ꯔꯥ?" ꯐꯖꯅ ꯍꯪꯂꯒ ꯑꯩꯗꯨ ꯌꯨꯝꯃꯨꯛ ꯊꯤꯟꯕ ꯃꯈꯣꯏꯅ꯫ ꯌꯥꯝ ꯐꯩꯅꯦ ꯄꯨꯂꯤꯁ ꯃꯈꯣꯏꯗꯨꯀꯣ꯫ ꯌꯥꯝ ꯐꯩꯅꯦ ꯑꯗꯨꯗꯤ꯫ ꯑꯗꯨꯉꯣꯟꯗ ꯍꯥꯏꯔꯗꯤ ꯃꯀꯣꯛ ꯉꯥꯎꯕ ꯍꯩꯕꯁꯤꯀꯣ꯫ ꯑꯩꯈꯣꯏꯒꯤ ꯃꯩꯇꯩꯒꯤ ꯑꯩꯈꯣꯏꯅ ꯊꯨꯈꯥꯏꯈꯤꯕ ꯂꯥꯏꯁꯪ ꯊꯨꯈꯥꯏꯕꯗꯣ, ꯑꯗꯨꯉꯣꯟꯗ ꯑꯩꯈꯣꯏꯒꯤ ꯁꯤꯡꯒꯤ ꯃꯤꯁꯤꯡꯕꯨ ꯂꯣꯏꯅ ꯀꯣꯛ ꯉꯥꯎꯍꯜꯂꯦꯅꯦ꯫ ꯃꯗꯨꯅ ꯑꯣꯏꯕ ꯌꯥꯠꯂꯥ? ꯑꯣꯏꯒꯅꯤ ꯃꯥꯜꯂꯦ꯫ ꯍꯧꯖꯤꯛ ꯍꯧꯖꯤꯛꯁꯨ ꯑꯩꯈꯣꯏꯒꯤ ꯃꯤ ꯏꯆꯤꯜ ꯏꯅꯥꯎꯁꯤꯡꯁꯨ ꯒꯨꯍꯥꯇꯤꯉꯣꯟꯗ ꯗꯦꯜꯂꯤꯗ ꯂꯩꯕꯗꯨ ꯂꯥꯏꯖꯦꯡꯕꯁꯨ ꯃꯈꯣꯏꯗꯤ ꯀꯔꯤ ꯂꯥꯏꯖꯣꯡꯅꯣ ꯍꯥꯏꯕꯁꯨ ꯁꯨꯛꯍꯪ ꯍꯪꯗ꯭ꯔꯦ ꯍꯥꯏꯌꯦ ꯑꯣꯖꯥ꯫ ꯈꯪꯗꯅ ꯂꯩꯌꯦ ꯍꯥꯏꯌꯦ꯫ ꯑꯗꯨꯉꯣꯟꯗ ꯑꯣꯏꯔꯗꯤ, ꯑꯩꯒꯤ ꯈꯪꯅꯕ ꯑꯣꯖꯥ ꯃꯥꯏꯕ ꯑꯃ ꯂꯩꯌꯦ, ꯃꯩꯇꯩ ꯑꯣꯖꯥ ꯃꯥꯏꯕ꯫ ꯌꯥꯝ ꯐꯕ꯭ꯔꯥ? ꯐꯖꯅ ꯍꯩꯕ ꯌꯥꯠꯅꯤꯍꯦ꯫ ꯑꯗꯨꯗꯤ ꯋꯥꯔꯤꯗꯨ ꯂꯤꯈ꯭ꯔꯣꯅꯦ, ꯃꯥꯗꯨ ꯀꯌꯥꯝ ꯍꯩꯕ꯭ꯔꯥ ꯍꯥꯏꯕꯗꯨ ꯑꯩꯈꯣꯏ ꯇꯥꯊꯣꯛꯁꯤꯅ꯫ ꯅꯣꯡꯃ ꯑꯩꯈꯣꯏꯒꯤ ꯆꯤꯡꯃꯤ ꯍꯥꯏꯕꯁꯤꯔꯀꯣ, ꯑꯃ ꯂꯩꯌꯦ꯫ ꯃꯥꯅ ꯑꯣꯖꯥ ꯀꯨꯂꯞ ꯃꯃꯤꯡꯗꯨ, ꯑꯩꯈꯣꯏ ꯑꯣꯖꯥ ꯃꯥꯏꯕꯒꯤ ꯃꯃꯤꯡꯗꯨ ꯀꯨꯂꯞꯄꯤꯗꯨ ꯀꯧꯕꯅꯤ꯫ ꯑꯣꯖꯥ ꯀꯨꯂꯞꯄꯤꯗꯨꯅ ꯐꯖꯅ ꯍꯩꯕꯁꯤ ꯀꯔꯝ ꯍꯥꯏꯅ ꯍꯩꯒꯦꯔꯥ ꯍꯥꯏꯔꯒ, ꯑꯩꯈꯣꯏꯒꯤ ꯑꯣꯖꯥ ꯑꯃꯗꯨꯅ ꯆꯠꯂꯒ, ꯆꯤꯡꯃꯤꯗꯨ, ꯑꯗꯨꯅ ꯆꯠꯂꯒ ꯈꯨꯕꯥꯛ ꯃꯌꯤ ꯌꯦꯡꯕꯅꯤ꯫ ꯑꯣꯖꯥ, ꯅꯪꯒꯤ ꯐꯖꯕ ꯈꯨꯕꯥꯛꯁꯤ ꯇꯧꯕ ꯇꯧꯕ ꯆꯠꯄ ꯃꯐꯝ ꯈꯨꯗꯤꯡꯗ ꯗꯥꯎ ꯖꯥꯎꯑꯣ, ꯃꯃꯥꯏ ꯄꯥꯛꯑꯣ ꯍꯥꯏꯕ ꯂꯩꯌꯦ ꯍꯥꯏꯅ ꯑꯣꯖꯥꯅ ꯐꯖꯅ ꯇꯥꯛꯈ꯭ꯔꯕ꯫ ꯇꯥꯛꯂꯒ ꯀꯔꯝ ꯍꯥꯏꯅ ꯇꯧꯕ꯭ꯔꯥ ꯍꯥꯏꯔꯒ ꯉꯁꯥꯏꯒꯤ ꯆꯤꯡꯃꯤꯁꯤꯅ ꯍꯔꯥꯎꯔꯒ ꯃꯥꯒꯤ ꯗꯣꯈꯤꯅꯥ ꯍꯥꯏꯕ꯭ꯔꯥ? ꯃꯥꯏꯕꯗ ꯄꯤꯕꯗꯨ, ꯑꯣꯖꯥꯗ ꯄꯤꯊꯣꯛꯂꯒ ꯃꯥꯅ ꯍꯔꯥꯎꯔꯒ ꯂꯥꯛꯄꯗꯨ ꯆꯤꯡꯗ꯫ ꯑꯁ, ꯃꯥꯅ ꯂꯥꯛꯄꯁꯤ ꯀꯔꯝꯉꯣꯟꯗ ꯂꯥꯛꯄ꯭ꯔꯥ ꯍꯥꯏꯔꯒ ꯑꯩꯈꯣꯏꯒꯤ ꯁꯣꯔꯠꯀꯠ ꯉꯣꯟꯗ ꯂꯥꯛꯈ꯭ꯔꯦ ꯃꯥꯗꯤ꯫ ꯂꯝꯕꯤꯗ ꯀꯣꯏꯔꯒ ꯂꯥꯛꯇꯦ꯫ ꯑꯗꯨꯗ ꯑꯩꯈꯣꯏꯒꯤ ꯍꯖꯤꯡ ꯈꯣꯏꯉꯣꯟꯗ ꯁꯥꯕꯗꯨ ꯃꯥꯗꯤ ꯁꯨꯛꯎ ꯎꯗꯕ ꯌꯥꯅꯤꯗ꯫ ꯃꯥꯅ ꯂꯥꯛꯄꯗ ꯈꯣꯏꯗꯨ ꯊꯣꯝꯈꯥꯏꯔꯒ, ꯃꯥꯗꯤ ꯊꯣꯝꯈꯥꯏꯔꯒ ꯆꯤꯛꯈ꯭ꯔꯦꯕ ꯌꯥꯅꯤ꯫ ꯋꯥꯏ ꯍꯥꯏꯅ ꯅꯥꯔꯒ ꯂꯥꯛꯂꯒ ꯃꯖꯨꯝꯉꯣꯟꯅ ꯌꯧꯔꯦ꯫ ꯃꯖꯨꯝꯉꯣꯟꯅ ꯌꯧꯔꯒ ꯑꯩꯈꯣꯏ ꯃꯥꯡꯒꯣꯟꯗ ꯑꯩꯈꯣꯏ ꯃꯤꯔꯔ ꯊꯦꯠꯄꯗꯨ, ꯃꯤꯡꯁꯦꯜꯗꯨ ꯁꯨꯃꯥꯏꯅ ꯌꯦꯡꯂꯒ, "ꯑꯦ! ꯃꯩꯇꯩ ꯑꯣꯌꯥ ꯃꯥꯏꯕ ꯀꯨꯜꯂꯞꯄꯤ ꯊꯨ, ꯑꯁ, ꯅꯪꯅ ꯍꯥꯏꯕ ꯑꯗꯨ ꯌꯥꯝ ꯆꯨꯝꯃꯦ, ꯑꯩ ꯃꯥꯏ ꯄꯥꯛꯀꯅꯤ ꯍꯥꯏꯕꯗꯣ ꯐꯖꯅ ꯄꯥꯛꯑꯦꯍꯦ" ꯍꯥꯏꯅꯀꯣ, ꯉꯁꯥꯏꯒꯤ ꯍꯨꯏꯉꯣꯟꯅ ꯆꯤꯛꯈ꯭ꯔꯕꯗꯨꯒꯤ ꯃꯃꯥꯏ ꯄꯥꯛꯄ ꯄꯣꯝꯕꯗꯨ꯫ ꯑꯗꯨ ꯑꯣꯏꯔꯕꯗꯤ ꯑꯣꯌꯥ ꯀꯨꯜꯂꯞꯄꯤꯊꯨꯁꯤ ꯌꯥꯝ ꯍꯩꯈ꯭ꯔꯕ ꯃꯥꯏꯕꯅꯤꯅꯦ꯫ ꯍꯩꯕꯅꯤ꯫ ꯑꯩꯗꯤ ꯐꯖꯅ ꯈꯪꯈ꯭ꯔꯦ꯫ ꯑꯗꯨꯗꯤ ꯑꯃꯨꯛꯇ ꯀꯧꯊꯣꯛꯈ꯭ꯔꯁꯤꯅꯦ ꯑꯩꯈꯣꯏꯅ꯫ ꯀꯧꯔꯒ ꯑꯩꯈꯣꯏ ꯐꯖꯅ ꯋꯥꯔꯤ ꯁꯥꯔꯒ ꯂꯣꯏꯔꯦꯅꯦ꯫ ꯃꯩꯇꯩ ꯃꯥꯏꯕꯅꯦ ꯍꯩꯔꯒ ꯂꯥꯟ ꯃꯔꯛꯇ ꯑꯩꯈꯣꯏꯅ ꯃꯥꯕꯨ ꯀꯔꯝꯅ ꯋꯥꯔꯤ ꯁꯥꯒꯅꯤ? ꯀꯧꯕꯁꯨ ꯌꯥꯔꯣꯏꯅ ꯑꯣꯌꯥ꯫ ꯑꯁ, ꯚꯤꯗꯤꯑꯣ ꯀꯣꯜ ꯉꯣꯟꯅ ꯋꯥꯔꯤ ꯁꯥꯕ ꯌꯥꯏꯅꯦ ꯑꯣꯌꯥ꯫ ꯑꯣꯏꯕ꯭ꯔꯥ? ꯑꯣꯏꯕꯅꯦ꯫ ꯑꯁ, ꯅꯦꯠꯁꯨ ꯂꯩꯇ꯭ꯔꯒ ꯃꯈꯣꯏꯗꯤ, ꯑꯩꯈꯣꯏꯗꯤ ꯑꯦꯌꯥꯔꯇꯦꯜꯒꯤ ꯍꯨꯔꯥꯜꯂꯒ ꯑꯩꯈꯣꯏꯅ ꯊꯥꯔꯒ ꯃꯈꯣꯏꯗꯤ ꯅꯦꯠ ꯂꯩꯇ꯭ꯔꯒ꯫ ꯃꯈꯣꯏꯁꯨ ꯋꯥꯏꯐꯥꯏ ꯃꯊꯛ ꯉꯣꯟꯅ ꯈꯤꯜꯂꯒ ꯅꯍꯥꯟꯁꯨ ꯑꯩꯈꯣꯏꯅꯤ ꯋꯥꯔꯤ ꯁꯥꯕꯅꯤ꯫ ꯑꯁ, ꯑꯗꯨ ꯑꯣꯏꯔꯕꯗꯤ ꯌꯥꯝ ꯐꯔꯦ꯫ ꯑꯗꯨ ꯑꯣꯏꯔꯕꯗꯤ ꯑꯣꯌꯥꯅ ꯚꯤꯗꯤꯑꯣ ꯀꯣꯜꯗ ꯍꯧꯖꯤꯛ ꯇꯧꯁꯤꯟꯈ꯭ꯔꯣ꯫ ꯑꯗꯨꯒ ꯑꯩꯈꯣꯏ ꯍꯣꯔꯃꯥꯡꯁꯤ ꯑꯃꯨꯛꯇ ꯌꯦꯡꯅꯤꯡꯉꯥꯏ ꯇꯧꯁꯦꯀꯣ꯫ ꯍꯧꯖꯤꯛ ꯇꯧꯁꯦ ꯍꯥꯏꯕ꯭ꯔꯥ? ꯇꯧꯁꯦꯅꯦ, ꯍꯧꯖꯤꯛ ꯇꯧꯁꯦ꯫ ꯃꯁꯤ ꯍꯤꯗꯥꯛꯁꯤꯅ ꯃꯥꯒꯤ ꯑꯅꯥꯕꯗꯨꯗ ꯁꯠ ꯂꯥꯎꯅ ꯈꯤꯇꯪ ꯇꯩꯕꯗ ꯁꯠ ꯂꯥꯎꯅ ꯁꯦꯒꯥꯏꯅꯤꯁꯦ꯫ ꯀꯅꯥꯅꯣꯅꯦ? ꯑꯦ, ꯍꯨꯏꯄꯨꯅꯤꯅꯦ꯫ ꯚꯤꯗꯤꯑꯣ ꯀꯣꯜꯒ ꯇꯧꯁꯜꯂꯛꯏꯅꯦ꯫ ꯃꯥꯏꯁꯦ ꯑꯔꯨꯕ ꯂꯥꯏꯅꯥꯗꯤ ꯑꯣꯏꯔꯝꯃꯅꯤꯁꯦ꯫ ꯏꯄꯨ, ꯀꯩꯗꯧꯔꯦ? ꯅꯪ ꯂꯥꯏꯅꯥ ꯑꯔꯨꯕ ꯑꯃ ꯂꯩꯔꯕ꯭ꯔꯅꯦ ꯅꯪꯕꯣ? ꯃꯌꯥꯏꯗ ꯐꯝꯃꯤꯕ ꯕꯪ ꯕꯪ ꯂꯥꯎꯕꯗꯨꯔꯣ? ꯃꯥꯅꯦ, ꯃꯥꯅꯦ, ꯁꯦ꯫ ꯃꯩꯇꯩꯒꯤ ꯑꯩꯈꯣꯏꯅ ꯊꯨꯈꯥꯏꯈꯤꯕ ꯂꯥꯏꯁꯪ ꯊꯨꯈꯥꯏꯕꯗꯣ, ꯑꯗꯨꯉꯣꯟꯅ ꯑꯩꯈꯣꯏꯒꯤ ꯆꯤꯡꯒꯤ ꯃꯤꯁꯤꯡꯕꯨ ꯂꯣꯏꯅ ꯀꯣꯛ ꯉꯥꯎꯍꯜꯂꯦꯅꯦ꯫ ꯃꯗꯨꯅ ꯃꯗꯨꯒꯨꯝꯕ ꯊꯨꯒꯥꯏ ꯈꯣꯠꯀꯥꯏꯕꯗꯣ ꯇꯧꯔꯨꯅꯨꯀꯣ꯫ ꯑꯩꯉꯣꯟꯗ ꯃꯈꯣꯡ ꯆꯤꯡꯕ, ꯃꯉꯛ ꯐꯩꯕ ꯌꯥꯝ ꯂꯥꯛꯈ꯭ꯔꯦ ꯌꯦꯡꯕ ꯀꯣ, ꯃꯗꯨꯒꯨꯝꯕꯗꯣ ꯇꯧꯔꯨꯅꯨ꯫ ꯃꯗꯨ ꯑꯔꯦꯝ ꯑꯄꯥ ꯌꯥꯝ ꯆꯥꯔ ꯃꯥꯜꯂꯤꯅꯦ, ꯕꯪ ꯕꯪ ꯂꯥꯎꯔꯤꯅꯦ꯫ ꯆꯨꯝꯃꯦꯅꯦ, ꯆꯨꯝꯃꯦꯅꯦ, ꯑꯣꯌꯥ꯫ ꯑꯩ, ꯑꯩꯗꯤ ꯑꯔꯨꯕ ꯑꯅꯥꯕꯗꯤ ꯌꯨꯝꯗ ꯂꯥꯛꯑꯒ ꯌꯦꯡꯍꯟꯅꯤꯡꯉꯤꯅꯦ꯫ ꯑꯣꯌꯥ, ꯑꯗꯣ ꯀꯩꯅꯣ ꯑꯃ ꯍꯪꯒꯦ, ꯑꯩꯈꯣꯏ ꯂꯥꯛꯇꯕꯤꯗ ꯑꯗꯨꯝ ꯇꯧꯁꯤꯅ ꯁꯨꯃꯥꯏꯅ ꯂꯥꯛꯄꯗꯤ ꯑꯩꯈꯣꯏꯗꯤ ꯃꯩꯇꯩꯅ ꯍꯥꯠꯇꯣꯛꯄꯤꯈ꯭ꯔꯕꯗꯤ ꯀꯔꯝ ꯇꯧꯒꯅꯤ? ꯍꯣꯏ, ꯀꯔꯤ ꯇꯧꯕꯩ ꯍꯥꯠꯇꯣꯏꯅꯣꯅꯦ? ꯍꯣꯏ, ꯂꯥꯛꯄꯗꯤ ꯑꯩꯈꯣꯏꯗꯤ ꯂꯥꯛꯄꯗꯤ ꯌꯥꯔꯣꯏ ꯑꯣꯖꯥ꯫ ꯊꯨꯒꯥꯏꯔꯨꯕ ꯃꯐꯝꯗꯨꯗ ꯆꯠꯂꯒ ꯀꯠꯂꯨꯒꯗꯕꯅꯤꯅꯦ꯫ ꯍꯦꯄꯨ, ꯑꯣꯖꯥ ꯃꯥꯏꯕ, ꯑꯩꯅ ꯊꯨꯒꯥꯏꯕꯗꯤ ꯑꯅꯤ ꯊꯨꯒꯥꯏꯕꯅꯤꯅꯦ꯫ ꯑꯅꯤꯃꯛ ꯀꯠꯄ ꯑꯣꯏꯒꯗ꯭ꯔꯥ? ꯍꯣꯏ, ꯑꯗꯨ ꯑꯣꯏꯔꯒꯅ ꯑꯅꯤꯃꯛ ꯆꯠꯂꯒ ꯀꯠꯄ ꯇꯥꯔꯦꯗꯅ꯫ ꯀꯔꯤ ꯀꯔꯤ ꯄꯣꯠ ꯂꯧꯒꯗ꯭ꯔꯥ, ꯑꯣꯖꯥ? ꯑꯔꯨꯕ ꯂꯥꯏꯅꯥꯁꯤꯗꯤ ꯃꯐꯝ ꯇꯝꯐꯝ ꯍꯥꯏꯕ ꯂꯩꯅꯦ꯫ ꯍꯣꯔꯦꯟ ꯅꯨꯡꯗꯥꯡ ꯄꯨꯡ 12 ꯇꯥꯕꯗꯣ, ꯑꯗꯨꯗ ꯑꯩꯉꯣꯟꯗ ꯐꯣꯟ ꯇꯧꯔꯛꯎ꯫ ꯑꯗꯨꯒꯅꯦ, ꯃꯗꯨꯗ ꯆꯪꯒꯗꯕ ꯃꯆꯥꯛ ꯃꯊꯨꯝꯁꯤꯡꯗꯣ ꯑꯩ ꯍꯥꯏꯔꯛꯀꯦ꯫ ꯑꯣꯖꯥ, ꯑꯃꯨꯛ ꯋꯥꯔꯤ ꯁꯥꯟꯅꯁꯦꯀꯣ꯫ ꯍꯣꯏ, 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 ꯍꯣꯏ꯫ ꯊꯝꯔꯒꯦꯀꯣ, ꯑꯣꯖꯥ꯫ ꯌꯥꯝ ꯅꯨꯡꯉꯥꯏꯔꯦ, ꯑꯣꯖꯥ꯫ ꯑꯃꯨꯛ ꯀꯣꯟꯅ ꯇꯧꯅꯁꯤꯀꯣ, ꯑꯣꯖꯥ꯫ ꯌꯥꯔꯦ, ꯌꯥꯔꯦ, ꯊꯝꯃꯦ, ꯊꯝꯃꯦ꯫ ꯀꯔꯤ ꯀꯥꯟꯅꯗꯕꯗ ꯂꯥꯏꯗ ꯀꯔꯦꯝꯅꯩꯅꯣ? ꯑꯗꯨꯗꯤ ꯑꯩꯈꯣꯏ ꯍꯣꯔꯉꯝꯁꯦ ꯍꯖꯦꯡꯒꯤ ꯃꯊꯪ ꯑꯣꯏꯅꯗꯤ ꯐꯈ꯭ꯔꯅꯤ, ꯑꯣꯖꯥ꯫ ꯀꯣ? ꯑꯗꯨꯒꯅ ꯑꯩꯈꯣꯏ ꯀꯁꯇꯃꯔꯤ ꯂꯣꯒꯤ ꯃꯇꯨꯡ ꯏꯟꯅ ꯃꯥꯅ ꯑꯩꯈꯣꯏꯒꯤ ꯆꯥꯅꯤꯡꯉꯥꯏ ꯑꯃꯗꯤ ꯀꯣꯡꯕ ꯇꯥꯔꯦ꯫ ꯀꯣꯡꯉꯣ ꯍꯥꯏꯔꯗꯤ, ꯂꯝꯈꯥꯗ ꯂꯩꯕ ꯃꯩꯇꯩꯁꯤꯡꯒꯤ ꯁꯟ 3000ꯁꯨ ꯑꯩꯈꯣꯏꯅ ꯂꯣꯏꯅ ꯆꯥꯕꯤꯈ꯭ꯔꯦ꯫ ꯑꯗꯨ ꯆꯥꯁꯦ ꯍꯥꯏꯔꯗꯤ ꯑꯩꯉꯣꯟꯗ ꯌꯦꯟ ꯃꯆꯥ ꯑꯃ ꯂꯩꯌꯦꯕ꯫ ꯑꯗꯨ ꯑꯩꯈꯣꯏ ꯃꯉꯥ ꯆꯥꯕ ꯇꯥꯕ꯫ ꯁꯨꯝ ꯆꯥꯎꯕꯅꯤꯗ, ꯌꯥꯝ ꯆꯥꯎꯕ ꯅꯠꯇꯦ꯫ ꯁꯨꯛ ꯆꯥꯎꯕ꯭ꯔꯥ? ꯁꯨꯛꯇ꯫ ꯑꯁ, ꯑꯗꯨ ꯉꯣꯟꯅꯗꯤ ꯑꯩꯈꯣꯏꯗꯤ ꯀꯔꯝ ꯉꯣꯟꯅ ꯆꯥꯈꯤꯗꯕ? ꯅꯪ ꯆꯥꯔꯅꯨ꯫ ꯅꯪꯗꯤ ꯇꯣꯛꯈ꯭ꯔꯣ꯫ ꯅꯥꯕꯁꯨ ꯅꯥꯔꯦ ꯃꯥꯗꯤꯀꯣ꯫ ꯉꯥꯎꯕꯅꯤꯅꯀꯣ꯫ ꯃꯥꯗꯤ ꯑꯉꯥꯎꯕꯅꯤꯅ꯫ ꯍꯥꯎꯕꯁꯨ ꯅꯪꯗꯤ ꯈꯪꯉꯔꯣꯏ꯫ ꯍꯦꯄꯨ, ꯑꯗꯨ ꯍꯌꯦꯡ ꯑꯩꯅ ꯉꯥꯎꯕ ꯐꯕ ꯀꯥꯟꯗꯗꯤ ꯆꯥꯕ ꯌꯥꯕ꯭ꯔꯥ? ꯑꯁ, ꯑꯗꯨ ꯑꯣꯏꯔꯗꯤ ꯑꯆꯧꯕ ꯉꯣꯟꯅ ꯆꯥꯕ ꯇꯥꯔꯦꯅꯦꯀꯣ, ꯑꯣꯖꯥ꯫ ꯆꯨꯝꯕꯅꯤꯅꯦ꯫ ꯑꯆꯧꯕ ꯑꯣꯏꯔꯤꯕꯗꯤ ꯑꯩꯈꯣꯏꯒꯤ ꯈꯨꯟ ꯃꯌꯥꯝꯅ ꯆꯥꯕ ꯌꯥꯏꯌꯦꯅ, ꯑꯣꯖꯥ꯫ ꯑꯣꯖꯥ, ꯑꯣꯖꯥ꯫ ꯑꯗꯨ ꯉꯣꯟꯅ ꯍꯦꯛꯌꯣ ꯍꯥꯏꯕꯅꯤꯅꯦ, ꯍꯦ꯫